ꯆꯍꯤ ꯑꯃꯒꯤ ꯂꯧꯔꯣꯛ ꯊꯥ ꯂꯣꯏꯔꯛꯄꯒ ꯃꯔꯤ ꯂꯩꯅꯅ ꯄꯥꯡꯊꯣꯛꯄ ꯀꯕꯨꯏ ꯐꯨꯔꯨꯞꯀꯤ ꯈ꯭ꯋꯥꯏꯗꯒꯤ ꯆꯥꯎꯕ ꯒꯥꯡꯉꯥꯏ ꯀꯨꯝꯍꯩ ꯉꯁꯤꯗꯒꯤ ꯍꯧꯈ꯭ꯔꯦ꯫ ꯃꯩꯍꯧꯔꯣꯜꯗꯒꯤ ꯂꯝꯗꯝ ꯑꯁꯤꯗ ꯂꯩꯃꯤꯟꯅꯔꯛꯂꯕ ꯌꯦꯜꯍꯧ ꯐꯨꯔꯨꯞ ꯑꯣꯏꯔꯤꯕ ꯀꯕꯨꯏ ꯔꯣꯡꯃꯩ ꯐꯨꯔꯨꯞꯅ ꯃꯅꯤꯄꯨꯔ ꯑꯁꯤ ꯏꯁꯥꯒꯤ ꯂꯝ ꯑꯃꯅꯤ ꯍꯥꯏꯕꯒꯤ ꯊꯧꯗꯥꯡ ꯂꯧꯕꯤꯅꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯄꯤꯜ ꯇꯧꯈ꯭ꯔꯦ꯫ ꯂꯣꯏꯅꯅ ꯒꯥꯡꯉꯥꯏ ꯀꯨꯝꯍꯩ ꯑꯁꯤ ꯄꯥꯛꯊꯣꯛ ꯆꯥꯎꯊꯣꯛꯅ ꯄꯥꯡꯊꯣꯛꯄ ꯌꯥꯅꯕ ꯁꯉꯥꯏꯊꯦꯜ ꯄꯥꯔꯛꯇ ꯐꯨꯔꯨꯞ ꯈꯨꯗꯤꯡꯃꯛꯄꯨ ꯁꯔꯨꯛ ꯌꯥꯍꯟꯗꯨꯅ ꯄꯥꯡꯊꯣꯛꯅꯕ ꯍꯣꯠꯅꯁꯤ꯫ ꯃꯊꯧ ꯇꯥꯕ ꯈꯨꯗꯤꯡꯃꯛ ꯂꯩꯉꯥꯛꯅ ꯃꯇꯦꯡ ꯄꯥꯡꯒꯅꯤ ꯍꯥꯏꯈꯤ꯫ ꯁ꯭ꯇꯦꯠꯀꯤ ꯊꯥꯛꯇ ꯅꯨꯃꯤꯠ 5ꯅꯤ ꯆꯠꯊꯒꯗꯕ ꯀꯨꯝꯍꯩ ꯑꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯁꯤ ꯏꯝꯐꯥꯜ ꯋꯦꯁꯀꯤ ꯃꯅꯨꯡ ꯆꯟꯕ ꯔꯥꯝꯖꯤ ꯀꯕꯨꯏ ꯈꯨꯜꯗ ꯍꯧꯗꯣꯛꯈꯤꯕꯅꯤ꯫ ꯂꯣꯏꯅꯅ ꯒꯥꯡꯉꯥꯏ ꯀꯨꯝꯍꯩ ꯍꯧꯗꯣꯛꯂꯦ ꯍꯥꯏꯕ ꯃꯤꯌꯥꯝꯗ ꯈꯪꯍꯟꯕꯒꯤ ꯆꯠꯅꯕꯤ ꯑꯣꯏꯅ ꯈꯨꯜꯒꯤ ꯈꯨꯂꯥꯛꯄꯅ ꯃꯩꯕꯥ ꯆꯤꯡꯗꯨꯅ ꯃꯩ ꯂꯧꯈꯤ꯫ ꯒꯥꯡꯉꯥꯏꯒꯤ ꯌꯥꯏꯐ ꯄꯥꯎꯖꯦꯜ ꯄꯤꯔꯗꯨꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯧꯔꯛꯐꯝ ꯂꯩꯇꯕ ꯃꯤꯅ ꯄꯟꯊꯨꯡꯗ ꯃꯥꯏ ꯄꯥꯛꯄ ꯌꯧꯕ ꯉꯝꯂꯣꯏ꯫ ꯇꯝꯄꯥꯛꯇ ꯂꯩꯃꯤꯟꯅꯔꯛꯂꯕ ꯀꯕꯨꯏ ꯔꯣꯡꯃꯩꯁꯤꯡ ꯃꯄꯨ ꯑꯃ ꯑꯣꯏꯕꯒꯤ ꯊꯧꯗꯥꯡ ꯂꯧꯍꯟꯅꯤꯡꯏ꯫ ꯂꯝꯒꯤ ꯃꯄꯨ ꯑꯣꯏꯕꯒꯤ ꯋꯥꯈꯜꯂꯣꯟ ꯂꯩꯇꯕꯅ ꯏꯔꯥꯡ ꯊꯣꯛꯂꯛꯄꯅꯤ꯫ ꯂꯩꯕꯥꯛ ꯆꯥꯎꯈꯠꯍꯟꯁꯤ ꯍꯥꯏꯔꯕꯗꯤ ꯂꯝꯒꯤ ꯃꯄꯨ ꯑꯣꯏꯃꯤꯟꯅꯁꯤ ꯍꯥꯏꯅ ꯃꯤꯌꯥꯝꯗ ꯑꯄꯤꯜ ꯇꯧꯔꯗꯨꯅ ꯃꯁꯤꯒꯤ ꯋꯥꯈꯜꯂꯣꯟ ꯂꯩꯔꯕ ꯃꯇꯝꯗ ꯏꯔꯥꯡ ꯂꯩꯔꯣꯏ ꯍꯥꯏꯈꯤ꯫ ꯑꯩꯈꯣꯏꯅ ꯑꯣꯅꯔ ꯑꯣꯏꯒꯗꯕꯅꯤ꯫ ꯃꯤ ꯂꯥꯛꯑꯒ ꯑꯣꯅꯔ ꯑꯣꯏꯍꯟꯒꯨꯝꯁꯦꯕ꯫ ꯑꯗꯒꯤ ꯑꯃꯈꯛꯇꯪꯒ ꯇꯧꯕꯤꯌꯨ꯫ ꯑꯩꯈꯣꯏ ꯁꯤꯗ ꯂꯩꯔꯤꯕ ꯏꯝꯐꯥꯜ ꯚꯦꯂꯤꯗ ꯂꯩꯔꯤꯕ ꯖꯦꯂꯦꯔꯣꯡ ꯃꯌꯥꯝꯁꯦ ꯑꯦꯁꯣꯁꯤꯌꯦꯁꯟ ꯑꯃ ꯄꯨꯟꯅ ꯁꯦꯝꯃꯒ ꯍꯥꯏꯋꯦ 37ꯁꯤꯗ ꯍꯦꯛ ꯕꯟ ꯇꯧꯔꯛꯄ ꯀꯥꯕ ꯅꯣꯏ ꯆꯠꯂꯒ ꯍꯦꯛꯇ ꯐꯨꯔꯨꯕ꯫ ꯅꯣꯏ ꯃꯁꯦꯟꯅꯤꯅ ꯐꯨꯔꯨꯕꯗ ꯅꯣꯏ ꯁꯥꯎꯅꯔꯣꯏꯕ, ꯑꯩꯈꯣꯏ ꯐꯨꯔꯨꯔꯗꯤ ꯁꯥꯎꯅꯦꯕ꯫ ꯏꯝꯐꯥꯜꯗ ꯂꯩꯔꯤꯕ ꯑꯩꯈꯣꯏꯒꯤ ꯖꯦꯂꯦꯔꯣꯡ ꯀꯥꯡꯕꯨꯁꯤꯅ ꯄꯨꯂꯞ ꯄꯨꯟꯁꯤꯜꯂꯒ ꯍꯥꯏꯕ 37ꯁꯦ ꯍꯦꯛ ꯕꯟ ꯇꯧꯔꯒ ꯅꯣꯅꯦꯗ ꯍꯧꯖꯤꯛ ꯆꯠꯂꯒ ꯍꯦꯛ ꯀꯔꯤꯒꯤꯅꯣ ꯑꯩꯈꯣꯏ ꯂꯩꯁꯦ ꯈꯪꯗ꯭ꯔꯦ ꯅꯣꯏ ꯇꯧꯔꯤꯁꯦ ꯀꯩꯒꯤꯅꯣ? ꯊꯕꯛꯁꯤꯅ ꯍꯥꯏꯅ ꯇꯧꯔꯒ ꯍꯥꯏꯕ ꯀꯔꯤꯒꯤꯅꯣ ꯍꯥꯏꯅ ꯇꯧꯔꯒ ꯍꯥꯏꯕ ꯑꯃ ꯆꯪꯉꯦꯕ꯫ ꯕꯟ ꯇꯧꯔꯦ, ꯇꯨꯃꯤꯟ ꯂꯩꯅꯤ꯫ ꯏꯇꯣꯝꯗꯒꯤ ꯃꯅꯤꯄꯨꯔ ꯁꯤꯕꯣ? ꯑꯩ ꯈꯛꯇꯅ ꯑꯗꯨꯝ ꯊꯦꯝꯒꯗ꯭ꯔꯣ? ꯑꯩ ꯈꯛꯇꯅ ꯉꯥꯡꯒꯗ꯭ꯔꯣ? ꯅꯣꯏ ꯃꯌꯥꯝ ꯊꯣꯛꯂꯛꯄ ꯃꯊꯧ ꯇꯥꯏ꯫ ꯑꯣꯅꯔ ꯑꯣꯏꯌꯨ ꯍꯥꯏꯁꯦ ꯑꯩꯅ꯫ You are the owner. 37ꯗ ꯇꯧꯕꯒꯩ ꯑꯩ ꯖꯦꯂꯦꯔꯣꯡ ꯁꯤꯗꯩ ꯊꯥꯔꯅꯦꯕ꯫ ꯖꯦꯂꯦꯔꯣꯡ ꯊꯥꯔꯒ ꯑꯗꯨ ꯇꯧꯅꯍꯜꯂꯒꯦ꯫ ꯑꯩꯁꯨ ꯌꯥꯝ ꯂꯩꯅ ꯖꯦꯂꯦꯔꯣꯡ ꯁ꯭ꯋꯥꯏꯗ ꯍꯥꯏꯅ ꯈꯪꯍꯜꯂꯁꯦꯕ ꯃꯣꯏꯁꯦ꯫